ꯃꯌꯥꯝ ꯏꯁꯤꯡ ꯉꯥꯛꯇꯅꯤ꯫ ꯃꯥ ꯏꯁꯤꯡ ꯁꯣꯝꯗꯩ ꯂꯥꯛꯏꯅꯦ, ꯄꯨꯈ꯭ꯔꯤꯗꯒꯤ ꯂꯥꯛꯏꯅꯦ꯫ ꯇꯨ ꯑꯋꯥꯡꯕꯗ ꯀꯥ, ꯋꯥꯡꯕꯗ ꯀꯥ꯫ Hello everyone, welcome to my channel. This is Amisha Soibam. ꯌꯦꯡꯕꯤꯕ ꯃꯌꯥꯝ ꯄꯨꯝꯅꯃꯛꯄꯨ ꯑꯩꯅ ꯇꯔꯥꯝꯅ ꯈꯨꯔꯨꯝꯖꯔꯤ꯫ ꯇꯣ ꯉꯁꯤꯒꯤ ꯕ꯭ꯂꯣꯒꯁꯦ ꯉꯔꯥꯡ ꯑꯩꯅ ꯊꯥꯡꯒꯠꯄ ꯕ꯭ꯂꯣꯒꯇꯣ ꯑꯗꯨꯒꯤ ꯃꯈꯥ ꯇꯥꯕ ꯑꯣꯏꯕ, ꯃꯈꯥ ꯇꯥꯕ ꯍꯥꯏꯕ ꯌꯥꯏꯕꯀꯣ꯫ ꯁꯦ ꯑꯩꯈꯣꯏ ꯏꯁꯤꯡ ꯌꯦꯡꯕ ꯆꯠꯂꯨꯕꯅꯦ, ꯆꯠꯂꯨꯕꯅꯦ꯫ ꯑꯗꯣ ꯆꯠꯂꯨꯗꯣꯏꯅꯦ ꯍꯥꯏꯗꯣꯏ ꯅꯠꯇ꯭ꯔꯣ? ꯏꯟꯇ꯭ꯔꯣꯗꯛꯁꯟ ꯅꯠꯇ꯭ꯔꯣ? ꯆꯠꯂꯨꯕꯅꯦ ꯍꯥꯏꯁꯨ ꯀꯔꯤꯝ ꯀꯥꯏꯗꯦ꯫ ꯑꯩꯈꯣꯏ ꯀꯩꯅꯣ ꯇꯧꯕ ꯆꯠꯂꯦ, ꯏꯁꯤꯡ ꯌꯦꯡꯕ ꯆꯠꯂꯨꯕꯅꯦꯕꯀꯣ꯫ ꯏꯁꯤꯡ ꯌꯦꯡꯕ ꯅꯠꯇꯦ, ꯑꯦꯛꯆꯨꯋꯦꯂꯤ ꯑꯩꯈꯣꯏ ꯏꯅꯥꯎ, ꯑꯩ ꯏꯅꯥꯎꯄꯤ, ꯑꯩ ꯃꯣꯅꯤꯁꯥꯒꯤ ꯇ꯭ꯌꯨꯁꯟ ꯊꯤꯟꯕ ꯆꯠꯂꯨꯕꯅꯦꯕ꯫ ꯃꯃꯥ ꯑꯩꯈꯣꯏ ꯕꯥꯅꯤꯁꯦ ꯇ꯭ꯌꯨꯁꯟ ꯊꯤꯟꯕꯒꯤ ꯊꯥꯡꯕ ꯈꯣꯠꯅꯤ꯫ ꯑꯗꯣ ꯇ꯭ꯌꯨꯁꯟ ꯊꯤꯜꯂꯝꯃꯒ ꯃꯃꯥ ꯑꯩꯈꯣꯏ ꯕꯥꯅꯤ ꯁꯦꯟꯇ꯭ꯔꯦꯜ ꯔꯣꯝꯗ ꯐꯨꯊꯔꯦ, ꯕꯤꯁꯥꯜ ꯆꯪꯉꯨꯔꯦ꯫ ꯃꯥꯗꯤ ꯄꯣꯠ ꯆꯩ, ꯑꯦꯁꯦꯟꯁꯤꯌꯦꯜ ꯑꯣꯏꯕ ꯄꯣꯠ ꯆꯩꯁꯤꯡ ꯈꯔ ꯂꯩꯔ ꯂꯥꯛꯑꯦ꯫ ꯑꯗꯨ ꯂꯣꯏꯔꯒ ꯏꯁꯤꯡ ꯏꯆꯥꯎ ꯑꯃꯨꯛ ꯌꯦꯡꯉꯨꯔꯦ꯫ ꯑꯗꯣ ꯃꯌꯥꯝ ꯃꯈꯥ ꯇꯥꯅ ꯁꯨꯝ ꯌꯦꯡꯕꯤꯔꯣꯀꯣ꯫ ꯍꯜꯂꯣ꯫ ꯇꯣ ꯍꯧꯖꯤꯛ ꯑꯩꯈꯣꯏꯅ ꯂꯩꯔꯤꯁꯦ ꯇꯨꯂꯥꯄꯣꯇꯤꯗꯅꯤ ꯃꯌꯥꯝ꯫ ꯇꯨꯂꯥꯄꯣꯇꯤ ꯗꯨꯀꯥꯟ ꯌꯥꯝꯅꯗꯤ ꯍꯥꯡꯅꯗꯦ, ꯇꯥꯎꯟꯁꯦ, ꯁꯤꯜꯆꯔ ꯇꯥꯎꯟ ꯗꯨꯀꯥꯟ ꯌꯥꯝꯅ ꯍꯥꯡꯗꯦ꯫ ꯐ꯭ꯂꯥꯠ ꯑꯣꯏꯕꯅꯤꯅ, ꯏꯁꯤꯡ ꯆꯪꯕꯅꯤꯅ꯫ ꯑꯩꯈꯣꯏꯁꯦ ꯃꯣꯅꯤꯁꯥ ꯇ꯭ꯌꯨꯁꯟ ꯊꯤꯟꯕ ꯂꯥꯛꯏꯅꯤ, ꯃꯃꯥ ꯏꯕꯥꯅꯤ꯫ ꯃꯥ ꯇ꯭ꯌꯨꯁꯟ ꯊꯤꯜꯂꯅꯤ, ꯑꯗꯨ ꯂꯣꯏꯔꯒ ꯃꯃꯥ ꯄꯣꯠ ꯆꯩ ꯈꯔ ꯂꯩꯅꯤ ꯍꯥꯏ, ꯑꯗꯣ ꯄꯣꯠ ꯆꯩꯗꯣ ꯂꯩꯔꯒ ꯑꯩꯈꯣꯏ ꯍꯧꯖꯤꯛ ꯌꯦꯡꯍꯟꯒꯦꯕꯀꯣ꯫ ꯉꯔꯥꯡ ꯑꯩꯅ ꯚꯤꯗꯤꯑꯣ ꯑꯃ ꯊꯥꯒꯠꯄꯅꯦ, ꯑꯅꯨꯄ꯭ꯔꯤꯌꯥ ꯘꯥꯠꯀꯤ ꯏꯁꯤꯡ ꯍꯦꯟꯒꯠꯄꯗꯣ꯫ ꯑꯗꯣ ꯉꯔꯥꯡꯁꯨ ꯈꯤꯇꯪ ꯍꯦꯟꯒꯠꯂꯤ ꯍꯥꯏꯀꯣ ꯅꯨꯡꯗꯥꯡꯗ꯫ ꯍꯧꯖꯤꯛꯇꯤ ꯈꯤꯇꯪ ꯍꯥꯏꯗꯤ ꯍꯦꯟꯒꯠꯇ꯭ꯔ ꯃꯥꯜꯂꯦ, ꯂꯦꯚꯦꯜ ꯑꯃꯗ ꯂꯩꯔ ꯃꯥꯜꯂꯦ꯫ ꯑꯗꯣ ꯃꯌꯥꯝ ꯑꯃꯨꯛꯀ ꯉꯁꯤ ꯑꯃꯨꯛ ꯑꯗꯨꯝ ꯆꯠꯂꯨꯔꯒꯦ, ꯃꯃꯥ ꯑꯩꯈꯣꯏ ꯕꯥꯅꯤ ꯇꯞ ꯇꯞꯅ ꯏꯁꯤꯡꯒꯤ ꯌꯦꯡꯕ ꯆꯠꯂꯨꯔꯒꯦ꯫ ꯑꯗꯩ ꯑꯩꯈꯣꯏ ꯕꯥꯅꯤꯁꯦ ꯖꯥꯅꯤꯡꯒꯣꯟꯁꯇ ꯌꯦꯡꯉꯨꯒꯦ, ꯖꯥꯅꯤꯡꯒꯣꯟꯁ ꯏꯁꯤꯡ ꯆꯪꯉꯦ ꯍꯥꯏꯕꯅꯦꯕꯀꯣ꯫ ꯑꯗꯣ ꯖꯥꯅꯤꯡꯒꯣꯟꯁꯇꯒꯤ ꯇꯞ ꯇꯞꯅ ꯍꯥꯏꯒꯠꯂꯒ ꯀꯩꯀꯩ ꯂꯩꯗꯣꯏꯅꯣ? ꯃꯃꯥ ꯄꯣꯠ ꯆꯩ ꯈꯔ ꯂꯩꯅꯤ ꯍꯥꯏ꯫ ꯑꯗꯣ ꯂꯩꯔꯒ ꯍꯥꯏꯕ ꯌꯥꯗꯦ꯫ ꯍꯣꯏ, ꯍꯥꯏꯗꯣꯛꯄ ꯌꯥꯗꯦ꯫ ꯑꯗꯣ ꯄꯣꯠ ꯆꯩꯗꯣ ꯂꯩꯔꯒꯀꯣ, ꯁꯨꯝ ꯀꯣꯏꯅ ꯏꯁꯤꯡꯒꯤ ꯏꯔꯥꯡꯗꯣ ꯁꯨꯝ ꯌꯦꯡꯒꯅꯦꯕꯀꯣ꯫ ꯖꯥꯅꯤꯡꯒꯣꯟꯁ ꯁꯣꯝꯗ ꯏꯁꯤꯡ ꯆꯪꯉꯤꯗꯤ ꯍꯥꯏꯅ ꯄꯥꯎ ꯇꯥꯔꯦ꯫ ꯑꯗꯣ ꯀꯌꯥꯝ ꯆꯪꯒꯦ ꯍꯥꯏꯅ ꯌꯦꯡꯉꯁꯤꯀꯣ꯫ ꯖꯥꯅꯤꯡꯒꯣꯟꯁꯀꯤ ꯁ꯭ꯋꯥꯏ ꯏꯁꯤꯡ ꯉꯥꯛꯇꯅꯤ ꯌꯦꯡꯉꯨꯁꯦ꯫ ꯍꯦꯟꯒꯠꯂꯛꯏꯔꯣ? ꯁꯤ ꯏꯁꯤꯡ ꯉꯥꯛꯇꯅꯤ ꯁꯦ, ꯍꯦꯟꯒꯠꯂꯛꯑꯦ ꯏꯁꯤꯡꯁꯦ꯫ ꯁꯤ ꯖꯥꯅꯤꯡꯒꯣꯟꯁꯤ ꯏꯁꯤꯡꯅꯤꯁꯦ꯫ ꯁꯤ ꯈꯤꯇꯪ ꯍꯦꯟꯒꯠꯂ ꯆꯪꯉ ꯔꯣꯗ ꯆꯪꯉꯅꯤ꯫ ꯃꯦꯟ ꯔꯣꯗ ꯆꯪꯉꯅꯤ꯫ ꯆꯪꯉꯝꯃꯅꯤ, ꯅꯣꯡ ꯆꯨꯔꯕꯅꯤꯅ ꯆꯪꯉꯝꯒꯅꯤ꯫ ꯐꯥꯇꯣꯛ ꯕꯖꯥꯔ ꯀꯥꯂꯤ ꯃꯟꯗꯤꯔ ꯂꯩꯕꯗꯣ, ꯑꯗꯨꯒꯤ ꯂꯩꯇꯕ꯭ꯔꯥ ꯍꯥꯏꯅ꯫ ꯁ꯭ꯋꯥꯏ ꯏꯁꯤꯡ ꯆꯪꯉ ꯃꯥꯜꯂꯦ꯫ ꯊꯥꯗꯣꯛ ꯕꯖꯥꯔꯒꯤ ꯉꯥꯔꯤ ꯌꯣꯟꯐꯝꯗꯨꯅꯦꯕꯀꯣ ꯁꯦ꯫ ꯑꯩ ꯌꯦꯡꯍꯜꯂꯛꯀꯦ꯫ ꯑꯥꯗ ꯏꯁꯤꯡꯗꯨ ꯈꯥꯏꯕꯣꯛ ꯌꯧꯈꯠꯂꯦꯕ ꯏꯁꯤꯡꯁꯦ꯫ ꯏꯁꯤꯡ ꯈꯥꯏꯕꯣꯛ ꯌꯧꯔꯦ꯫ ꯅꯣꯡ ꯆꯨꯊꯔꯗꯤ ꯏꯁꯤꯡꯁꯦ ꯍꯦꯟꯒꯠꯂꯛꯑꯅꯤ꯫ ꯐꯥꯗꯣꯛ ꯕꯖꯥꯔꯒꯤꯗꯣ ꯏꯁꯤꯡꯗꯣ, ꯍꯥꯏꯗꯤ ꯉꯥꯔꯤ ꯌꯣꯟꯐꯝ ꯑꯗꯨꯋꯥꯏꯗ ꯏꯁꯤꯡ ꯈꯔ ꯍꯦꯟꯒꯠꯂꯦ꯫ ꯑꯗꯩ ꯌꯥꯅꯤꯡꯉꯣꯟꯁꯤꯗꯨꯒ ꯏꯁꯤꯡ ꯍꯦꯟꯒꯠꯂꯦ, ꯈꯤꯇꯪ ꯍꯦꯟꯒꯠꯂꯦ꯫ ꯑꯁꯤꯃꯨꯛ ꯅꯣꯡ ꯆꯨꯔꯗꯤ ꯑꯗꯨꯗꯤ ꯍꯦꯟꯒꯠꯂꯅꯤ꯫ ꯑꯗꯣ ꯍꯧꯖꯤꯛ ꯑꯩꯈꯣꯏꯅ ꯇꯧꯔꯤꯁꯦ ꯍꯧꯖꯤꯛ ꯀꯥꯏꯗꯅꯣ ꯑꯩꯈꯣꯏ? ꯅꯥꯍꯥꯇꯥ ꯄꯣꯏꯟ ꯌꯧꯔꯦ꯫ ꯍꯧꯖꯤꯛ ꯅꯥꯍꯥꯇꯥ ꯄꯣꯏꯟ ꯌꯧꯔꯦ꯫ ꯅꯥꯍꯥꯇꯥ ꯄꯣꯏꯟꯗꯒꯤ ꯁꯦꯟꯇ꯭ꯔꯦꯜ ꯍꯣꯁꯄꯤꯇꯥꯜ ꯍꯥꯏꯒꯠꯂꯅꯤ꯫ ꯍꯥꯏꯒꯠꯂꯒ ꯐꯤ ꯌꯣꯟꯕ ꯗꯨꯀꯥꯟꯗ ꯆꯪꯉꯅꯤ꯫ ꯑꯩꯈꯣꯏ ꯃꯥꯏ ꯐꯤ ꯂꯩꯔꯅꯤ꯫ ꯐꯤ ꯌꯣꯟꯕ ꯗꯨꯀꯥꯟꯗꯒꯤ ꯑꯩꯈꯣꯏꯅ ꯃꯥ ꯀꯩꯅꯣ, ꯐꯤ ꯑꯃ ꯂꯩꯅꯤ ꯍꯥꯏ꯫ ꯑꯗꯨ ꯂꯣꯏꯔꯒ ꯍꯥꯏꯒꯠꯀꯅꯤ꯫ ꯀꯥꯏ ꯍꯥꯏꯒꯠꯀꯅꯤ? ꯑꯔꯨꯕꯗ ꯒꯥꯔꯗꯦꯟꯗ ꯊꯣꯛꯂꯛꯑꯗ꯭ꯔꯥ? ꯊꯣꯛꯂꯛꯑꯗꯤ ꯍꯥꯏꯒꯠꯂꯨꯔꯅꯤ꯫ ꯊꯣꯛꯂꯛꯑꯗꯤ ꯑꯃꯨꯛ ꯏꯔꯥꯡ ꯌꯦꯡꯉꯅꯤꯀꯣ, ꯏꯁꯤꯡꯒꯤ ꯏꯔꯥꯡꯗꯨ ꯌꯦꯡꯉꯅꯤ꯫ ꯊꯣꯛꯂꯛꯑꯗꯤ ꯏꯁꯤꯡ ꯌꯥꯝꯅ ꯊꯜꯂꯦ꯫ ꯍꯥ? ꯁꯦ, ꯗꯨꯀꯥꯟꯁꯤꯡꯁꯦ ꯌꯥꯝꯅꯗꯤ ꯍꯥꯡꯗꯦ꯫ ꯍꯥꯏꯗꯤ ꯑꯗꯨ ꯅꯣꯡ ꯂꯥꯛꯑꯦ ꯑꯥꯗ꯫ ꯗꯨꯀꯥꯟꯁꯤꯡꯁꯦ ꯌꯥꯝ ꯍꯥꯡꯗꯦ꯫ ꯈꯔ ꯈꯛꯇꯅꯤ ꯍꯥꯡꯉꯤꯕ꯫ ꯑꯇꯩꯗꯤ ꯃꯦꯛꯁꯤꯃꯝ ꯂꯣꯟꯁꯤꯜꯂꯦ꯫ ꯅꯣꯡ ꯂꯥꯛꯏꯁꯦ ꯎꯔꯕ ꯃꯌꯥꯝ? ꯁꯦ, ꯉꯁꯤ ꯑꯃꯨꯛ ꯆꯨꯊꯔꯕ, ꯑꯗꯨꯗꯤ ꯈꯪꯗꯦ ꯀꯩ ꯑꯣꯏꯗꯣꯏꯕ꯫ ꯕꯤꯁꯥꯜꯁꯦ ꯍꯥꯡ ꯂꯩꯔꯝꯃꯦ꯫ ꯑꯩꯈꯣꯏ ꯕꯤꯁꯥꯜꯗ ꯑꯃꯨꯛ ꯉꯥꯏꯍꯥꯛ ꯆꯪꯉꯨꯒꯦ꯫ ꯂꯥꯛꯑꯕꯅꯤꯅ ꯀꯣꯏꯊꯣꯛꯄꯗ ꯀꯩꯁꯨ ꯀꯥꯏꯗꯦꯕꯀꯣ꯫ ꯀꯣꯏꯒꯗꯕꯅꯤ꯫ ꯕꯤꯁꯥꯜꯁꯨ ꯍꯥꯡꯗ꯭ꯔꯣ? ꯕꯤꯁꯥꯜꯁꯨ ꯃꯤ ꯌꯥꯝ ꯂꯩꯇ ꯃꯥꯜꯂꯦ, ꯃꯤ ꯍꯥꯡꯉꯦꯕ꯫ ꯕꯤꯁꯥꯜ, ꯑꯩꯈꯣꯏ ꯕꯤꯁꯥꯜ ꯆꯪꯉꯦ꯫ ꯃꯤ ꯌꯥꯝ ꯂꯩꯇꯦ꯫ ꯁꯨꯝ ꯍꯥꯡꯉꯤ ꯃꯤ꯫ ꯂꯩ, ꯃꯤꯕꯨꯗꯤ ꯂꯩ, ꯌꯥꯝ ꯊꯤꯅ ꯍꯦꯟꯅ, ꯍꯥꯏꯗꯤ, ꯆꯤꯟꯕꯗꯣ ꯑꯣꯏꯗꯦꯕꯀꯣ꯫ ꯅꯍꯥꯟꯈꯩ ꯑꯗꯨꯃꯥꯏꯅ ꯃꯤ ꯆꯤꯟꯗ꯭ꯔꯦ꯫ ꯁꯨꯝ ꯂꯩ, ꯃꯤꯕꯨꯗꯤ ꯁꯨꯝ ꯂꯩ, ꯂꯩꯇꯕ ꯅꯠꯇꯦ꯫ ꯂꯩꯉꯩ ꯃꯊꯧ ꯇꯥꯕ ꯏꯃꯥꯔꯖꯦꯟꯁꯤ ꯃꯤꯁꯤꯡꯁꯦ ꯁꯨꯝ ꯂꯩ꯫ ꯂꯥꯛꯑꯃꯤꯅ ꯁꯨꯝ ꯆꯠꯊꯣꯔꯛꯁꯦ ꯊꯣꯛꯂꯛꯑꯦ꯫ ꯁꯨꯝ ꯍꯥꯡꯉꯤ꯫ ꯃꯤ ꯌꯥꯝ ꯇꯤꯟꯗꯦ꯫ ꯑꯅꯧ ꯎꯞꯇꯣꯏꯔꯣ? ꯎꯞꯄꯣ, ꯎꯞꯄꯣ꯫ ꯃꯥꯏ ꯄꯤ, ꯁꯣꯝꯗꯁꯨ ꯂꯩꯔꯦ ꯇꯨ꯫ ꯑꯉꯥꯡ ꯃꯆꯥ ꯈꯛꯇꯅꯤ ꯁꯦ꯫ ꯀꯩꯅꯣ? ꯀꯩꯅꯣ ꯂꯩꯒꯅꯤ ꯍꯥꯏꯕ? ꯍꯥꯞꯄꯤꯌꯨ꯫ ꯍꯣꯏ, 80ꯅꯤ꯫ ꯁꯤ ꯑꯩꯈꯣꯏ ꯃꯥ ꯐꯥꯟꯁꯦ ꯑꯣꯐꯔꯗ ꯍꯧꯔꯤ꯫ ꯍꯥꯡ ꯂꯩꯕꯗ ꯆꯪꯉꯨꯁꯦ ꯍꯥꯏꯅ ꯆꯪꯉꯛꯄꯅꯦꯕꯀꯣ, ꯃꯃꯥ ꯄꯄꯥꯅꯤ꯫ ꯑꯗꯣ ꯄꯣꯠ ꯆꯩꯁꯦ ꯀꯩ ꯀꯩꯅꯣ ꯂꯩꯔꯤꯁꯦ? ꯈꯔ ꯌꯥꯝ ꯂꯩꯔꯛꯑꯦ꯫ ꯀꯩ ꯀꯩꯅꯣ ꯃꯌꯥꯝ ꯕꯤꯁꯥꯜꯗ ꯆꯠꯀꯅꯤ꯫ ꯄꯣꯠ ꯆꯩ ꯂꯩꯔꯣꯏ ꯍꯥꯏꯗꯤ ꯑꯗꯨꯝ ꯂꯩ꯫ ꯀꯩ ꯀꯩꯅꯣ ꯄꯪꯂꯩ ꯂꯩꯁꯜꯂꯛꯑꯦ ꯑꯩꯈꯣꯏ꯫ ꯑꯐꯪ ꯑꯐꯪ ꯑꯄꯥꯏ ꯑꯄꯥꯏꯗ ꯄꯞ ꯍꯥꯞꯆꯜꯂꯦ꯫ ꯑꯗꯣ ꯍꯧꯖꯤꯛ ꯁꯤ ꯂꯣꯏꯔꯅꯤ, ꯁꯦꯟꯇꯔꯗ ꯆꯠꯂꯅꯤ꯫ ꯍꯥꯡꯅꯗꯦ꯫ ꯌꯦꯡꯕꯤꯌꯨ ꯃꯌꯥꯝ, ꯌꯦꯡꯕꯤꯌꯨ꯫ ꯁꯥꯇꯤꯟ ꯗꯨꯀꯥꯟꯗꯅꯦ ꯍꯥꯡꯉꯤꯁꯦ꯫ ꯍꯧꯖꯤꯛ ꯑꯩꯈꯣꯏ ꯆꯠꯇꯣꯏꯁꯦ ꯏꯊꯣꯂꯥ ꯆꯠꯂꯅꯤ꯫ ꯏꯊꯣꯂꯥꯒꯤ ꯏꯁꯤꯡ ꯏꯔꯥꯡ ꯑꯃ ꯈꯔ ꯌꯦꯡꯉꯅꯤꯀꯣ꯫ ꯏꯁꯤꯡ ꯏꯔꯥꯡ ꯌꯦꯡꯉ ꯃꯇꯨꯡ ꯑꯅꯨꯄꯅꯥ ꯘꯥꯠ ꯍꯥꯏꯒꯠꯂꯨꯔꯅꯤ꯫ ꯑꯅꯨꯄꯅꯥ ꯘꯥꯠ ꯑꯃꯨꯛ ꯆꯠꯂꯒ ꯏꯁꯤꯡꯗꯣ ꯑꯃꯨꯛ ꯌꯦꯡꯉꯨꯔꯅꯤ꯫ ꯌꯦꯡꯉꯒ ꯑꯗꯩ ꯆꯨꯝꯊꯦꯡ ꯌꯨꯝ ꯆꯪꯉꯅꯤ꯫ ꯏꯁꯤꯡ ꯌꯦꯡ ꯂꯣꯏꯔꯒ ꯍꯧꯖꯤꯛ ꯑꯗꯩ ꯌꯨꯝꯗ ꯍꯜꯂꯛꯑꯅꯤ꯫ ꯁꯤ ꯑꯅꯧꯕ ꯃꯣꯜ ꯑꯃꯨꯛ ꯁꯥꯒꯠꯂꯤ ꯁ꯭ꯋꯥꯏꯗ꯫ ꯃꯣꯜ ꯅꯠꯇꯦ, ꯍꯣꯏ, ꯃꯣꯜ ꯍꯥꯏ ꯇꯥꯏ꯫ ꯍꯥꯟꯅꯒꯤ ꯀꯣꯜꯀꯇꯥ ꯕꯖꯥꯔ ꯂꯩꯔꯝꯕꯗꯣ, ꯀꯣꯜꯀꯇꯥ ꯕꯖꯥꯔꯗꯨꯗꯤ ꯃꯨꯠꯈ꯭ꯔꯦꯗꯅ꯫ ꯍꯧꯖꯤꯛ ꯀꯣꯜꯀꯇꯥ ꯕꯖꯥꯔ ꯃꯍꯨꯠꯇ ꯑꯃꯨꯛ ꯀꯔꯝꯕ ꯑꯅꯧꯕ ꯁꯥꯒꯠꯇꯣꯏꯅꯣ ꯈꯪꯗꯦ꯫ ꯀꯟꯅ ꯁꯥꯔꯤ꯫ ꯑꯟꯗꯔ ꯀꯟꯁꯇ꯭ꯔꯛꯁꯟ꯫ ꯁꯟꯅꯤꯅꯦ꯫ 11 ꯒꯥꯔꯤꯁꯦ ꯋꯥꯔꯦꯕ꯫ ꯅꯪ ꯀꯔꯤ ꯋꯥꯔꯕ ꯅꯪ? ꯑꯩ ꯐꯦꯁꯟ ꯁꯤꯇꯤꯁꯨ ꯕꯟ ꯂꯩꯔꯝꯃꯦ꯫ ꯐꯦꯁꯟ ꯁꯤꯇꯤ ꯕꯟ ꯂꯩꯔꯦ꯫ ꯕꯤꯁꯥꯜꯇꯅꯤ ꯍꯥꯡꯉꯛꯏꯁꯦ꯫ ꯕꯤꯒ ꯕꯖꯥꯔ ꯍꯥꯡꯕ꯭ꯔꯣ? ꯕꯤꯒ ꯕꯖꯥꯔ ꯆꯠꯂꯛꯇ꯭ꯔꯦ ꯑꯩꯈꯣꯏ꯫ ꯕꯤꯁꯥꯜꯗꯤ ꯂꯥꯛꯑꯦ꯫ ꯄꯨꯝꯅꯃꯛ ꯕꯟ ꯂꯩꯔꯦ꯫ ꯃꯦꯛꯁꯤ ꯍꯥꯡꯕ ꯌꯦꯡꯒꯦ꯫ ꯃꯦꯛꯁꯨ ꯕꯟꯅꯤ꯫ ꯏꯝꯄꯦꯔꯤꯌꯦꯜꯁꯨ ꯕꯟꯅꯤ꯫ ꯐꯦꯁꯟ ꯁꯤꯇꯤꯁꯨ ꯕꯟ ꯂꯩꯍꯧꯔꯦ꯫ ꯈꯥꯂꯤ ꯕꯤꯁꯥꯜꯇꯅꯤ ꯍꯥꯡꯉꯤꯁꯦ꯫ ꯑꯦꯛꯆꯨꯋꯦꯂꯤ ꯕꯤꯁꯥꯜꯗ ꯄꯣꯠ ꯆꯩ ꯄꯨꯝꯅꯃꯛ ꯐꯪꯉꯤꯅ, ꯆꯥꯕ ꯊꯛꯄꯒꯤꯁꯨ ꯄꯣꯠ ꯆꯩ꯫ ꯈꯥꯂꯤ ꯁꯕꯖꯤꯇꯅꯤ ꯐꯪꯗ꯭ꯔꯤꯕ, ꯒ꯭ꯔꯣꯁꯔꯤ ꯑꯥꯏꯇꯦꯝꯁ꯫ ꯄꯨꯝꯅꯃꯛ ꯐꯪꯉꯦ꯫ ꯑꯗꯨꯅ ꯍꯥꯡꯉꯤꯗ ꯀꯩꯅꯣ꯫ ꯑꯣꯀꯦ꯫ ꯀꯩꯅꯣ ꯑꯩ ꯉꯁꯤ ꯚꯤꯗꯤꯑꯣ ꯀ꯭ꯋꯥꯂꯤꯇꯤ ꯐꯠꯇ꯭ꯔꯤꯁꯤꯅ? ꯑꯅꯤ ꯐꯨꯅꯔꯤ ꯀꯟꯅ꯫ ꯃꯁꯝ ꯐꯣꯏꯅꯧꯅꯦ ꯏꯕꯦꯝꯃ ꯁꯥ꯫ ꯃꯥꯏ ꯐꯨꯅꯕ ꯍꯧꯅꯕ꯭ꯔꯣ? ꯅꯨꯄꯤ ꯈꯠꯅꯔꯗꯤ ꯃꯁꯝ ꯐꯣꯏꯅꯒꯗꯕꯅꯤꯅꯦ꯫ ꯁ꯭ꯋꯥꯏꯗ ꯏꯁꯤꯡ ꯉꯥꯛꯇꯅꯤ, ꯑꯩꯈꯣꯏ ꯀꯆꯥꯔ ꯀꯣꯂꯦꯖꯀꯤ ꯍꯣꯁꯇꯦꯜꯁꯦ꯫ ꯁ꯭ꯋꯥꯏ ꯏꯁꯤꯡ ꯉꯥꯛꯇꯅꯤ, ꯑꯩ ꯍꯥꯏꯗ ꯏꯁꯤꯡ ꯉꯥꯛꯇꯅꯤ ꯍꯥꯏꯅ꯫ ꯑꯩ ꯌꯦꯡꯉꯨꯁꯦ ꯃꯌꯥꯝ, ꯏꯁꯤꯡ ꯉꯥꯛꯇꯅꯤ꯫ ꯃꯥ ꯏꯁꯤꯡ ꯁꯣꯝꯗꯩ ꯂꯥꯛꯏꯅꯤ, ꯄꯨꯈ꯭ꯔꯤꯗꯒꯤ ꯂꯥꯛꯏꯅꯤꯅꯦ꯫ ꯇꯨ ꯑꯋꯥꯡ ꯃꯊꯛꯇ ꯕꯥꯡꯗ ꯀꯥꯈꯠꯇꯦ ꯌꯦꯡꯉꯣ꯫ ꯑꯗꯨꯗ ꯀꯥꯈꯠꯇꯦ ꯍꯥꯏꯕ, ꯁꯤ ꯈꯨꯂꯥ ꯆꯪꯐꯝꯗꯨꯅꯦꯕ꯫ ꯁꯣꯝꯗꯒꯤ ꯏꯁꯤꯡ ꯍꯥꯗꯔ ꯌꯦꯡꯉꯨꯅꯦ꯫ ꯁꯤꯒꯁꯨ ꯏꯁꯤꯡ ꯂꯩꯔꯦ꯫ देखते ICMꯅꯦ꯫ ꯁꯤꯒꯁꯨ ꯏꯁꯤꯡ ꯉꯥꯛꯇꯅꯤ ꯌꯦꯡꯉꯨ ꯃꯌꯥꯝ꯫ ꯁꯤꯅ ꯈꯨꯂꯥꯅꯤ꯫ ꯀꯆꯥꯔ ꯀꯣꯂꯦꯖꯀꯤ ꯋꯨꯃꯦꯟ ꯍꯣꯁꯇꯦꯜꯁꯦ ꯏꯁꯤꯡ ꯂꯨꯞꯄꯝꯃꯦ꯫ ꯈꯨꯂꯥ ꯌꯦꯡꯍꯧꯔꯦ꯫ ꯈꯨꯂꯥꯒꯤ ꯀꯟꯗꯤꯁꯟꯗꯣ ꯌꯥꯝ ꯐꯠꯇꯦ꯫ ꯃꯥꯏꯗꯣ ꯈ꯭ꯋꯥꯡ ꯌꯧꯔꯦ ꯏꯁꯤꯡꯗꯣ, ꯈ꯭ꯋꯥꯡ ꯌꯧꯔꯦ ꯅꯠꯇ꯭ꯔꯣ? ꯍꯣꯏꯅꯦ, ꯈ꯭ꯋꯥꯡ ꯌꯧꯕ꯫ ꯑꯩꯈꯣꯏ ꯈ꯭ꯋꯥꯡ ꯐꯩꯕꯥꯛ ꯈꯨ ꯂꯥꯜꯂꯦ꯫ ꯐꯩꯕꯥꯛ ꯈꯨ ꯂꯥꯜꯂꯦ, ꯈꯨ ꯃꯊꯛꯇꯅꯦꯕꯀꯣ꯫ ꯑꯗꯣ ꯍꯧꯖꯤꯛ ꯑꯩꯈꯣꯏ ꯆꯠꯂꯤꯁꯦ ꯑꯅꯨꯄꯅꯥ ꯆꯠꯂꯤꯅꯦ꯫ ꯑꯅꯨꯄꯅꯥ ꯆꯠꯄ ꯌꯦꯡꯉꯨꯔꯁꯦ꯫ ꯉꯔꯥꯡꯒꯤ ꯏꯁꯤꯡꯗꯨꯗꯤ, ꯉꯔꯥꯡꯗꯤ ꯑꯅꯨꯄꯅꯥꯒꯤ ꯏꯁꯤꯡꯗꯣ ꯑꯩꯅ ꯚꯤꯗꯤꯑꯣ ꯊꯥꯕ ꯃꯇꯝꯗꯣ ꯑꯗꯨꯗꯤ ꯍꯦꯟꯒꯠꯂꯤ꯫ ꯑꯌꯨꯛꯇꯒꯤ ꯅꯨꯡꯊꯤꯟ ꯇꯥꯔꯛꯄ ꯐꯥꯎꯗꯤ, ꯅꯨꯡꯊꯤꯟ ꯐꯥꯎꯗꯤ ꯏꯁꯤꯡ ꯍꯦꯟꯒꯠꯂꯦ꯫ ꯍꯧꯖꯤꯛ ꯍꯦꯟꯒꯠꯂꯤꯔꯥ ꯍꯦꯟꯒꯠꯇ꯭ꯔꯤꯔꯥ ꯍꯥꯏꯗꯣ ꯌꯦꯡꯉꯨꯔꯁꯤ꯫ ꯑꯃꯨꯛꯀ ꯌꯦꯡꯉꯨꯔꯁꯤꯀꯣ꯫ ꯉꯔꯥꯡ ꯁꯤꯒꯤ ꯑꯅꯨꯄꯅꯥ ꯘꯥꯠꯀꯤ ꯄꯦꯇ꯭ꯔꯣꯜ ꯄꯝꯗꯣ ꯑꯗꯨꯗꯒꯤ ꯏꯁꯤꯡ ꯌꯥꯝꯅ ꯊꯣꯛꯂꯛꯑꯦꯕ, ꯍꯥꯏꯗꯣꯔꯛꯑꯦꯕ꯫ ꯁꯣꯝ ꯔꯦꯜꯋꯦ ꯄꯨꯂꯤꯁ ꯀ꯭ꯋꯥꯔꯇꯔ ꯂꯩꯇ꯭ꯔꯥ? ꯑꯗꯨꯁꯨ ꯏꯁꯤꯡ ꯌꯥꯝ ꯍꯥꯏꯗꯣꯔꯛꯑꯦ꯫ ꯍꯧꯖꯤꯛꯁꯨ ꯏꯁꯤꯡꯁꯦ ꯊꯣꯛꯂꯛꯑꯦꯕ, ꯍꯥꯏꯗꯣꯔꯛꯏ꯫ ꯑꯗꯣ ꯌꯥꯝ ꯀꯟꯅꯗꯤ ꯍꯥꯏꯗꯣꯔꯛꯇ꯭ꯔꯦ ꯉꯔꯥꯡ ꯑꯗꯨꯃꯥꯏꯅ꯫ ꯉꯔꯥꯡꯗꯤ ꯌꯥꯝ ꯀꯟꯅ ꯁ꯭ꯄꯤꯗꯇꯣ ꯌꯥꯝ ꯀꯜꯂꯦꯕꯀꯣ, ꯄ꯭ꯔꯦꯁꯔꯗꯣ꯫ ꯉꯁꯤꯗꯤ ꯈꯔ ꯋꯥꯠꯂ ꯃꯥꯜꯂꯦ꯫ ꯃꯤ ꯃꯩꯇꯩ ꯃꯌꯥꯝ ꯉꯁꯤ ꯌꯦꯡꯅꯕ ꯂꯥꯛꯏ꯫ ꯑꯗꯨꯝ ꯂꯩꯔꯤꯍꯦ ꯏꯁꯤꯡꯗꯨꯗꯤ꯫ ꯈꯤꯇꯪꯗꯤ ꯇꯞꯊꯔꯦ꯫ ꯈꯤꯇꯪ ꯇꯞꯊꯩꯌꯦꯕ꯫ ꯁꯤ ꯌꯦꯡꯉꯨꯁꯦ꯫ ꯁꯤꯁꯦ ꯔꯦꯜꯋꯦ ꯄꯨꯂꯤꯁ ꯀꯩꯅꯣꯗꯩ ꯂꯥꯛꯏꯔꯣ? ꯑꯗꯨ ꯑꯁꯤꯗꯩ ꯄꯝꯗꯒꯤ ꯑꯗꯨꯝ ꯊꯣꯛꯂꯛꯏ꯫ ꯄꯝꯇꯩ ꯊꯣꯛꯂꯛꯑꯦꯕ, ꯑꯗꯩ ꯔꯦꯜꯋꯦ ꯀ꯭ꯋꯥꯔꯇꯔꯗꯒꯤ ꯒꯂꯤꯁꯦ, ꯔꯦꯜꯋꯦ ꯒꯂꯤꯗꯁꯨ ꯏꯁꯤꯡꯗꯣ ꯉꯔꯥꯡ ꯐꯣꯔꯁ ꯀꯜꯂꯤ, ꯉꯁꯤ ꯏꯁꯤꯡꯗ ꯐꯣꯔꯁ ꯌꯥꯝ ꯇꯞꯈ꯭ꯔꯦ꯫ ꯁꯦ ꯃꯤ ꯃꯌꯥꯝ ꯌꯦꯡꯅ ꯂꯥꯛꯏ꯫ ꯏꯁꯤꯡ ꯌꯦꯡꯕ ꯂꯥꯛꯅꯔꯤꯅꯤ꯫ ꯉꯔꯥꯡꯒꯤ ꯚꯤꯗꯤꯑꯣꯗ ꯌꯥꯎꯔꯤꯕ ꯃꯟꯗꯤꯔꯗꯣ ꯉꯁꯤ ꯏꯁꯤꯡ ꯀꯨꯝꯊꯔꯕ ꯌꯦꯡꯁꯦ꯫ ꯍꯣꯏ꯫ ꯑꯩꯈꯣꯏ ꯃꯥꯅ ꯂꯣꯏ ꯍꯥꯏꯈꯔꯦ ꯑꯩꯁꯦ, ꯑꯩꯅ ꯍꯥꯏꯒꯗꯕ ꯄꯨꯝꯅꯃꯛ꯫ ꯃꯍꯥꯂꯌꯥ ꯇꯧꯕ ꯑꯗꯨꯃꯥꯏꯅ ꯇꯧꯔꯦꯕ ꯃꯇꯧꯁꯦ, ꯍꯥꯏꯗꯤ ꯂꯝꯕꯤꯗ ꯃꯤ ꯉꯥꯛꯇꯅꯦꯕ ꯁ꯭ꯋꯥꯏ ꯑꯅꯨꯄꯅꯥ ꯘꯥꯠ ꯑꯦꯔꯤꯌꯥꯁꯦ꯫ ꯆꯪꯍꯟꯗ꯭ꯔꯕꯣ? ꯑꯣ, ꯆꯪꯍꯟꯕ ꯄꯤꯗ꯭ꯔ ꯃꯥꯜꯂꯦ꯫ ꯍꯣꯏ, ꯏꯁꯤꯡꯁꯦ ꯍꯦꯟꯒꯠꯇꯦ꯫ ꯍꯦꯟꯒꯠꯇꯦꯕ꯫ ꯁꯨꯝ ꯃꯥꯏ ꯆꯥꯡꯗ ꯁꯨꯝ ꯂꯩ꯫ ꯉꯔꯥꯡ ꯃꯟꯗꯤꯔꯁꯤꯁꯨ ꯁꯨꯝ, ꯃꯟꯗꯤꯔꯁꯦ ꯏꯁꯤꯡ ꯆꯪꯉꯦ꯫ ꯇꯨ꯫ ꯏꯁꯤꯡꯁꯦ ꯌꯦꯡꯉꯨꯁꯦ, ꯌꯥꯝ ꯀꯟꯅ ꯆꯦꯜꯂꯦ꯫ ꯃꯟꯗꯤꯔꯗꯨꯒꯤ ꯀꯟꯗꯤꯁꯟꯁꯤꯅ꯫ ꯉꯔꯥꯡ ꯁꯤ ꯈꯤꯇꯪꯗꯤ ꯃꯌꯦꯡ ꯇꯥꯔꯛꯇ꯭ꯔꯕꯨꯗꯤ ꯂꯥꯛꯑꯝꯃꯦ꯫ ꯁ꯭ꯋꯥꯏ ꯂꯥꯛꯑꯝꯕ꯭ꯔꯣ? ꯆꯣꯠꯂꯤ ꯑꯗꯨꯅ꯫ ꯁꯤꯀꯣ, ꯏꯁꯤꯡ ꯌꯦꯡꯕ ꯂꯥꯛꯏ ꯉꯥꯛꯇꯅꯦꯕ꯫ ꯀꯤ ꯂꯥꯛꯇ꯭ꯔꯦ ꯃꯤꯁꯤꯡꯁꯦ꯫ ꯏꯁꯤꯡ ꯌꯦꯡꯅꯤꯡꯅꯕ ꯂꯥꯛꯑꯦ꯫ আমরা রাস্তা তোমার তো আগে আমরা এটা চেষ্টা করি। ꯁꯤ ꯃꯍꯥꯂꯥ ꯘꯥꯠꯇꯅꯤ꯫ ꯃꯍꯥꯂꯥ ꯑꯗꯨꯃꯥꯏꯅ ꯇꯧꯔꯦ꯫ ꯏꯁꯤꯡꯗꯣ ꯈꯔꯗꯤ ꯍꯟꯊꯔꯦꯕ꯫ ꯑꯗꯣ ꯀꯔꯤꯒꯨꯝꯕ ꯉꯁꯤꯒ ꯍꯌꯦꯡꯒ ꯅꯣꯡꯁꯦ ꯑꯗꯨꯝ ꯀꯟꯇꯤꯅ꯭ꯌꯨꯁꯂꯤ ꯆꯨꯕ ꯇꯥꯔꯗꯤ ꯍꯥꯏꯗꯤ ꯔꯤꯛꯁꯁꯦ ꯂꯩꯔꯤꯑꯕ꯫ ꯍꯧꯖꯤꯛ ꯐꯥꯎꯕ ꯔꯤꯛꯁ ꯂꯩꯇꯦ ꯍꯥꯏꯕ ꯅꯠꯇꯦ, ꯔꯤꯛꯁ ꯂꯩ꯫ ꯅꯨꯡꯉꯥꯏꯇꯦ, ꯂꯝꯕꯤꯁꯦ ꯃꯤ ꯉꯥꯛꯇꯅꯦ, ꯃꯤ ꯉꯥꯛꯇꯅꯦ ꯏꯁꯤꯡ ꯌꯦꯡꯖꯅꯕꯒꯤ꯫ ꯅꯤꯡ ꯃꯥꯡ ꯃꯤ ꯉꯥꯛꯇ꯫ ꯑꯗꯣ ꯃꯌꯥꯝ, ꯚꯤꯗꯤꯑꯣ ꯑꯁꯦ ꯁ꯭ꯋꯥꯏ ꯂꯣꯏꯁꯤꯟꯖꯔꯒꯦꯀꯣ꯫ ꯏꯁꯤꯡꯗꯣ ꯍꯟꯊꯔꯕꯅꯤꯅ ꯑꯗꯨꯁꯨ ꯔꯤꯛꯁꯄꯨꯗꯤ ꯂꯩꯔꯤ ꯍꯧꯖꯤꯛ ꯐꯥꯎꯕ꯫ ꯃꯥꯏꯀꯩ ꯄꯨꯝꯅꯃꯛꯇ ꯏꯁꯤꯡ ꯊꯨꯝꯃꯤꯕꯅꯤꯅ ꯆꯪꯉꯣꯏ ꯍꯥꯏꯕꯒꯤ ꯒꯦꯔꯦꯟꯇꯤ ꯂꯩꯇꯦ꯫ ꯒꯦꯔꯦꯟꯇꯤ ꯂꯩꯇꯦꯕꯀꯣ꯫ ꯑꯗꯣ ꯃꯌꯥꯝ, ꯚꯤꯗꯤꯑꯣ ꯁ꯭ꯋꯥꯏ ꯂꯣꯏꯁꯤꯟꯖꯔꯒꯦ꯫ ꯚꯤꯗꯤꯑꯣꯁꯤꯕꯨ ꯁꯨꯝ ꯁꯤꯌꯔ ꯇꯧꯕꯤꯌꯨ, ꯁꯕꯁꯀ꯭ꯔꯥꯏꯕ ꯇꯧꯕꯤꯌꯨ ꯆꯦꯅꯦꯜꯁꯤꯕꯨ꯫ ꯅꯨꯡꯉꯥꯏꯔꯁꯨ ꯀꯃꯦꯟ ꯇꯧꯕꯤꯔꯝꯃꯨ, ꯅꯨꯡꯉꯥꯏꯇ꯭ꯔꯁꯨ ꯀꯃꯦꯟ ꯇꯧꯕꯤꯌꯨ꯫ ꯅꯨꯡꯉꯥꯏꯇ꯭ꯔꯒ ꯀꯩ ꯀꯃꯦꯟ ꯇꯧꯗꯣꯏꯅꯣ? ꯅꯨꯡꯉꯥꯏꯇ꯭ꯔꯒ ꯀꯃꯦꯟ ꯇꯧꯕ ꯃꯊꯧ ꯇꯥꯗꯦ꯫ ꯅꯨꯡꯉꯥꯏꯇ꯭ꯔꯒ ꯌꯦꯡꯕꯤꯅꯨ ꯃꯊꯧ ꯇꯥꯗꯦ ꯀꯩꯅꯣ꯫ ꯍꯥꯏ, ꯅꯨꯡꯉꯥꯏꯔꯁꯨ ꯀꯃꯦꯟ ꯇꯧ, ꯅꯨꯡꯉꯥꯏꯇ꯭ꯔꯁꯨ ꯀꯃꯦꯟ ꯇꯧ꯫ ꯑꯗꯨ ꯑꯁꯤ ꯑꯗꯨ꯫